ꯁꯤꯗ ꯂꯩꯔꯦ꯫ ꯁꯤꯅ ꯕ꯭ꯔꯦꯗ ꯑꯃ ꯂꯩꯔꯦ, ꯑꯗꯨꯒꯩꯗꯤ ꯊꯥꯎ꯫ ꯑꯗꯩ ꯌꯦꯔꯨꯝ ꯈꯔ ꯂꯩꯔꯦ꯫ ꯑꯗꯣ ꯁꯤꯅ ꯑꯩꯅ ꯇꯣꯉꯥꯁꯦ ꯂꯧꯔꯒ ꯄꯨꯔꯛꯄꯅꯤ, ꯀꯥꯟꯆꯤ ꯆꯥꯒꯦꯅ ꯏꯆꯥꯅꯨꯄꯤꯅ ꯍꯦꯛꯇ ꯌꯦꯡꯉꯣ꯫ ꯍꯣꯏ, ꯍꯣꯏ, ꯍꯣꯏ꯫ ꯆꯥꯛ ꯊꯣꯡꯉꯁꯤ ꯂꯥꯎ꯫ Welcome ꯑꯣꯏꯁꯤ, ꯀꯥꯏ ꯃꯍꯩꯅꯣ ꯃꯄꯥꯟꯗ? See you later. Banana on the side and putting in my bag. ꯑꯗꯨꯁꯦ ꯃꯣꯏ ꯇꯤꯚꯤ ꯌꯦꯡꯍꯜꯂꯦ꯫ ꯆꯥꯛ ꯊꯣꯡꯉꯁꯤ ꯂꯥꯎ, ꯃꯃꯥꯒ꯫ Subscribe and put in my door and down to the deck. Bye. ꯂꯣꯏꯔꯕꯣ? ꯁꯤꯗ ꯁꯤ ꯒꯅꯦꯁ ꯇꯧꯔꯒꯦ ꯉꯁꯤ꯫ ꯆꯥꯛ ꯊꯣꯡꯉꯒꯦ ꯁꯤꯒ꯫ ꯂꯥꯛꯑꯣ, ꯃꯃꯥꯒ ꯊꯣꯡꯉꯁꯤ ꯂꯥꯛꯑꯣ꯫ ꯍꯥ? ꯃꯃꯥꯒ ꯆꯥꯛ ꯊꯣꯡꯉꯁꯤ꯫ ꯏꯆꯥꯅꯨꯄꯤꯁꯦ ꯇꯧꯔꯤꯁꯦ ꯌꯦꯡꯉꯨꯗꯣ꯫ ꯅꯨꯡꯗꯥꯡꯗꯤ ꯀꯣꯏ ꯊꯣꯛꯇ꯭ꯔꯦ꯫ ꯏꯆꯥꯅꯨꯄꯥꯁꯦ ꯂꯥꯏꯔꯤꯛ ꯄꯥꯍꯜꯂꯝꯃꯤꯅꯦ꯫ ꯍꯧꯖꯤꯛꯇꯤ ꯂꯣꯏꯔꯦ꯫ ꯍꯧꯖꯤꯛꯇꯤ ꯆꯥꯛ ꯆꯥꯔꯅꯤ꯫ ꯆꯥꯛ ꯂꯣꯏꯕꯒꯗꯤ ꯇꯨꯝꯃꯅꯤ꯫ ꯃꯃꯥ꯫ ꯅꯨꯡꯉꯥꯏꯕ? ꯅꯨꯡꯉꯥꯏꯌꯦ꯫ ꯀꯌꯥꯝ ꯅꯨꯡꯉꯥꯏ? ꯀꯩꯅꯣ ꯊꯥꯗꯔꯤꯕ ꯄꯣꯠ ꯆꯩ ꯃꯌꯥꯝꯁꯤ, ꯏꯕꯦꯝꯃ? ꯃꯌꯥꯝꯁꯤꯒ ꯆꯥꯛ ꯊꯥꯒꯠꯂꯦ꯫ ꯑꯂꯨ ꯉꯥꯟꯁꯤꯜꯂꯦ ꯏꯆꯥ ꯑꯅꯤꯒꯤ꯫ ꯊꯨꯝꯒ ꯑꯂꯨꯒ ꯄꯤꯖꯔꯒꯦ꯫ ꯑꯩꯈꯣꯏꯅ ꯑꯃꯨꯛ ꯇꯣꯉꯥ ꯀꯥꯟꯆꯤ ꯆꯥꯁꯤꯜꯂꯒꯦ꯫ ꯁꯤꯗ ꯂꯩꯔꯦ ꯑꯂꯨ ꯃꯣꯏ ꯂꯩꯔꯛꯄꯗꯣ꯫ ꯁꯤ ꯏꯆꯥꯅꯨꯄꯤꯁꯦ ꯇꯧꯔꯤꯁꯦ ꯌꯦꯡꯉꯨꯗꯨ, ꯂꯥꯛꯑꯅꯤ ꯃꯥ꯫ ꯂꯥꯛꯑꯅꯤ꯫ ꯑꯗꯣ ꯑꯩ ꯍꯧꯖꯤꯛꯁꯦ ꯃꯄꯥꯟ ꯊꯣꯛꯑꯒ ꯆꯤꯡꯍꯜꯂꯛꯀꯦ꯫ ꯑꯩꯈꯣꯏꯁꯦ ꯉꯁꯤꯁꯦ ꯅꯨꯡꯗꯥꯡꯁꯦ ꯀꯣꯏꯗ꯭ꯔꯦꯕ꯫ ꯑꯗꯣ ꯌꯥꯝ ꯐꯖꯩ꯫ ꯑꯗꯨꯝ ꯂꯥꯏꯠꯀ ꯊꯥꯟ ꯈꯣꯠꯇꯅ꯫ ꯁꯤꯗ ꯊꯪꯅꯕꯗꯁꯨ ꯃꯤ ꯂꯩ꯫ ꯁꯦ ꯃꯤ ꯌꯥꯝ ꯆꯠꯊꯣꯛ ꯆꯠꯁꯤꯟ ꯇꯧꯋꯦ꯫ ꯒꯥꯔꯤꯁꯦ ꯁꯨꯝ ꯂꯥꯛꯅ ꯂꯩ, ꯑꯃ ꯂꯣꯏꯕꯒ ꯑꯃ, ꯑꯃ ꯂꯣꯏꯕꯒ ꯑꯃ꯫ ꯀꯣꯏꯁꯤꯜꯂꯣ, ꯀꯣꯏꯁꯤꯜꯂꯣ꯫ ꯄꯄꯥ ꯂꯩꯇꯦ, ꯂꯥꯎ꯫ ꯁꯣꯝꯗ ꯆꯠꯈꯤ ꯄꯄꯥ꯫ ꯑꯁꯨꯝ ꯗꯤꯟ ꯑꯃ ꯇꯤꯚꯤ ꯌꯦꯡꯉ ꯂꯩꯗꯣꯏꯔꯣ? एक और बॉटल नहीं बनी। Give me one more bottle. ꯁꯦ, ꯁꯦ, ꯁꯦ꯫ ꯆꯣ, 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 ꯇꯤꯚꯤ ꯌꯦꯡꯉꯨꯔꯅꯣ꯫ ꯆꯠꯂꯣ꯫ ꯁꯤ ꯑꯩꯅ ꯉꯥꯒꯤ ꯑꯣꯝꯂꯦꯠ ꯍꯧꯔꯦ꯫ ꯆꯥꯛ ꯃꯨꯜꯂꯦ꯫ ꯀꯩꯅꯣ ꯑꯩꯈꯣꯏꯒꯤ ꯂꯩꯔꯦ ꯃꯣꯏꯕꯥꯅꯤꯒꯤ ꯑꯣꯝꯂꯦꯠ꯫ ꯀꯩꯅꯣ ꯃꯣꯕꯥꯏꯜꯁꯦ ꯍꯦꯡ ꯆꯠꯂꯤꯁꯦ? ꯌꯥꯝ ꯁꯥꯔ ꯃꯥꯜꯂꯦ꯫ ꯁꯦ, ꯃꯣꯏꯕꯥꯅꯤꯒꯤ ꯆꯥꯛꯀ ꯊꯨꯝꯒ ꯇꯣꯠꯂꯒ ꯈꯔ ꯄꯤꯖꯕꯤꯔꯒꯦ, ꯑꯣꯝꯂꯦꯠ ꯁꯤꯃꯒ꯫ ꯂꯥꯎ, ꯂꯥꯎ꯫ ꯍꯦ꯫ ꯆꯥꯎ, ꯆꯥꯎ꯫ ꯃꯌꯥꯝ, ꯑꯉꯥꯡ ꯆꯥꯛ ꯄꯤꯖꯕꯁꯨ ꯂꯣꯏꯔꯦ꯫ ꯑꯗꯣ ꯑꯩꯒ ꯃꯄꯥꯒ ꯁꯤꯒ ꯆꯥꯛ ꯆꯥꯔꯒꯦ꯫ ꯁꯤꯗ ꯂꯩꯔꯥꯗꯤ ꯄꯨꯔꯛꯄ ꯇꯣꯉꯥꯗꯣ, ꯇꯣꯉꯥ ꯀꯥꯟꯖꯤ, ꯁꯤꯒ ꯑꯣꯝꯂꯦꯠ ꯍꯧꯔꯦ꯫ ꯁꯤꯒ ꯃꯈꯥ ꯑꯩꯈꯣꯏꯅ ꯆꯥꯛ ꯆꯥꯔꯅꯤ꯫ ꯑꯗꯩꯗꯤ ꯉꯁꯤꯒꯤ ꯕ꯭ꯂꯣꯒꯁꯦ ꯁꯤꯗ ꯁꯨꯝ ꯂꯣꯏꯁꯤꯜꯂꯒꯦ꯫ ꯗꯦ 1ꯗꯤ ꯑꯩꯈꯣꯏ ꯃꯄꯥꯟꯒ ꯀꯣꯏꯊꯣꯛꯇꯔꯦ꯫ ꯉꯁꯤ ꯌꯨꯝꯗ ꯇꯣꯉꯥ ꯀꯥꯟꯖꯤ ꯆꯥꯔꯒ ꯑꯣꯏꯅ ꯂꯩꯔꯦ꯫ ꯑꯗꯣ ꯕꯥꯏ ꯃꯌꯥꯝ, ꯃꯊꯪꯒꯤ ꯕ꯭ꯂꯣꯒꯇ ꯐꯪꯅꯔꯁꯤ꯫ ꯕꯥꯏ ꯕꯥꯏ꯫